ꯑꯩꯈꯣꯏ ꯍꯧꯖꯤꯛ ꯆꯦꯁ ꯅꯝꯕꯔ ꯐꯪꯉꯦ ꯂꯝꯂꯥꯏ ꯄꯨꯂꯤꯁ ꯁ꯭ꯇꯦꯁꯟꯗꯒꯤ꯫ ꯑꯗꯨꯒ ꯍꯥꯐ ꯃꯔꯥꯊꯣꯟ ꯆꯦꯟꯅꯕꯒꯤꯗꯃꯛꯇ ꯑꯩꯈꯣꯏꯒꯤ ꯅꯣꯉꯥꯗꯥ ꯕꯣꯛꯁꯤꯡ ꯑꯦꯀꯥꯗꯃꯤ ꯑꯉꯥꯡꯁꯤꯡ ꯔꯦꯗꯤꯗ ꯂꯩꯔꯦ꯫ ꯑꯩꯈꯣꯏ ꯁꯥꯔꯁꯨ ꯄꯨꯂꯤꯁ ꯑꯣꯏꯒꯗꯣꯏꯅꯦ꯫ ꯑꯩꯈꯣꯏꯒꯤ ꯂꯝꯂꯥꯏ ꯄꯨꯂꯤꯁ ꯁ꯭ꯇꯦꯁꯟꯒꯤ ꯑꯩꯈꯣꯏꯒꯤ ꯁꯥꯔ OCꯅ ꯁꯤꯟꯕꯤ ꯂꯥꯡꯕꯤꯗꯨꯅ ꯉꯁꯤꯒꯤ ꯍꯥꯐ ꯃꯔꯥꯊꯣꯟ ꯑꯁꯤ ꯌꯥꯎꯖꯕ ꯂꯥꯛꯄ ꯑꯉꯥꯡꯁꯤꯡꯅꯤ ꯑꯩꯈꯣꯏꯒꯤ꯫ ꯑꯩꯈꯣꯏ ꯍꯧꯖꯤꯛ ꯆꯦꯟꯕꯒꯤ ꯔꯦꯗꯤ ꯂꯩꯔꯦ ꯃꯌꯥꯝ꯫ ꯊꯣꯏꯍꯦꯟꯕ, are you ready? ꯑꯗꯨꯏ ꯈꯨꯍꯥꯏ ꯌꯥꯏ꯫ Are you ready? Ready. Ready, ꯐꯖꯅ ꯍꯥꯏꯌꯨꯅꯦ꯫ Are you ready? Ready. Yes, good. ꯃꯥꯗꯤ ꯃꯨꯛꯁꯜꯂꯦ꯫ Are you ready? ꯌꯥꯗꯦ꯫ ꯍꯣꯃꯣꯒꯤ ꯇꯥꯏꯞ ꯉꯥꯡꯁꯤꯜꯂꯦ ꯅꯣꯏꯁꯨ꯫ Are you ready? Ready. ꯍꯣꯃꯣꯒꯤ type ꯍꯥꯏꯁꯦ ꯀꯩꯅꯣ? ꯇꯥꯊꯣꯏ, are you ready? Yes, I am ready. Yes, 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 yes. ꯅꯪꯗꯤ? ꯈꯨꯍꯥꯏꯁꯦ ꯌꯥꯗꯦ꯫ ꯅꯪ ꯔꯦꯗꯤ ꯑꯣꯏꯔꯕꯣ? ꯑꯩꯈꯣꯏꯅ ꯐꯥꯔꯁ ꯇꯥꯗꯕ ꯌꯥꯗꯕꯅꯤꯀꯣ꯫ ꯊꯣꯏꯍꯦꯟꯕ, ꯅꯪ ꯁꯥꯎꯟ ꯐꯣꯟ ꯅꯠꯇ꯭ꯔꯣ? ꯑꯩꯈꯣꯏ ꯅꯩꯈꯥꯏꯔꯁꯦ꯫ ꯄꯔꯦꯡ ꯁꯥꯅ ꯂꯦꯞꯄꯤꯔꯣ, ꯄꯔꯦꯡ ꯁꯥꯅ꯫ ꯐꯨꯜꯗ ꯅꯝꯒꯅꯨ, ꯃꯇꯦꯛ ꯃꯇꯦꯛ ꯍꯥꯏꯗꯤ, ꯃꯇꯦꯛ ꯃꯇꯦꯛ꯫ ꯃꯌꯥꯝ, ꯑꯩꯈꯣꯏꯒꯤ ꯍꯧꯖꯤꯛ ꯇꯧꯗꯣꯏꯁꯦ ꯅꯦꯁꯅꯦꯜ ꯌꯨꯅꯤꯇꯤ ꯗꯦ ꯍꯥꯏꯅ, ꯔꯥꯁꯇ꯭ꯔꯤꯌꯥ ꯑꯦꯛꯇꯥ ꯗꯤꯕꯁ ꯍꯥꯏꯅ ꯑꯩꯈꯣꯏꯒꯤ ꯁꯔꯗꯥꯔ ꯚꯜꯂꯚꯚꯥꯏ ꯄꯇꯦꯜ ꯃꯔꯤ ꯂꯩꯅꯅ ꯄꯥꯡꯊꯣꯛꯄ ꯂꯝꯖꯦꯟꯅꯦꯕꯀꯣ ꯁꯤꯁꯦ꯫ ꯑꯁꯤꯒꯤ ꯃꯇꯥꯡꯗ ꯑꯩꯈꯣꯏ ꯄꯨꯟꯅ ꯀꯩꯅꯣꯝ ꯑꯝꯇꯪ ꯋꯥꯁꯛꯃꯤꯟꯅꯁꯦ ꯍꯥꯏꯕꯗꯨ ꯋꯥꯈꯤ ꯋꯥꯅꯤ꯫ ꯑꯗꯣ ꯑꯩꯅ ꯋꯥꯍꯩ ꯑꯗꯨꯝ ꯍꯥꯏꯔꯛꯄꯁꯦ ꯅꯣꯏꯅ ꯑꯗꯨꯝ ꯍꯟꯅ ꯍꯟꯅ ꯍꯥꯏꯕꯤꯔꯛꯑꯣꯕ꯫ ꯌꯥꯔꯦꯀꯣ? ꯑꯗꯣ ꯍꯧꯔꯁꯤꯀꯣ? ꯌꯥꯔꯦꯀꯣ ꯃꯌꯥꯝ ꯒ꯭ꯌꯥꯟ ꯇꯥ ꯂꯩꯕꯤꯔꯣꯀꯣ? I solemnly pledge that I will dedicate myself to preserve the unity. ꯊꯥꯒꯠꯆꯔꯤ ꯃꯌꯥꯝ ꯄꯨꯝꯅꯃꯛ꯫ ꯉꯥꯏꯈꯣ, ꯃꯃꯥꯡꯗ ꯑꯩꯈꯣꯏꯗ ꯆꯦꯜꯂꯤꯁꯦ ꯑꯩꯈꯣꯏꯁꯨ ꯍꯥꯏꯗꯣꯛꯁꯦ꯫ ꯅꯠꯇ꯭ꯔꯒꯗꯤ ꯑꯉꯥꯡꯈꯩ ꯀꯩꯅꯣ ꯇꯧꯖꯒꯅꯤꯀꯣ꯫ ꯃꯅꯤꯡꯗ ꯂꯩꯕꯁꯤꯡꯁꯨ ꯄꯨꯂꯞ ꯆꯦꯟꯕ ꯌꯥꯎꯗꯕꯅꯤꯀꯣ꯫ ꯑꯩꯈꯣꯏ ꯁꯥꯔ ꯑꯁꯤꯗ ꯊꯦꯡꯁꯦ ꯍꯥꯏꯔꯛꯄꯒ꯫ Ready, one, two, three. ꯀꯩꯅꯣ, ꯃꯤꯅ ꯍꯦꯜꯍꯜꯂꯤꯗ ꯁꯥꯟꯅꯕ ꯅꯣꯏꯅ ꯀꯩꯗꯧꯔꯦ? ꯌꯥꯎꯁꯪꯗꯗꯤ ꯌꯥꯎꯁꯪꯗ ꯁꯥꯕ ꯂꯣꯏ ꯍꯦꯟꯒꯠꯂꯛꯑꯕꯅꯤ ꯍꯧꯖꯤꯛ꯫ Enjoy, let's enjoy. Yeah, baby. ꯌꯧꯗꯣꯔꯦ, ꯌꯧꯗꯣꯔꯦ꯫ ꯈꯤꯇꯪ ꯉꯥꯏꯔꯦ꯫ ꯃꯤ ꯑꯃ ꯊꯥꯒꯠꯂꯛꯀꯦ꯫ ꯃꯤ ꯑꯃ ꯊꯥꯒꯠꯂꯛꯀꯦꯅ꯫ ꯂꯥꯛꯑꯣ, ꯂꯥꯛꯑꯣ, ꯃꯤꯅ ꯍꯥꯟꯈꯤꯗꯦ, ꯃꯤ ꯌꯥꯝꯗ꯭ꯔꯦ, ꯆꯠꯁꯤ, ꯈꯜꯂꯣ꯫ ꯌꯧꯔꯛꯀꯗꯧꯔꯦ꯫ ꯆꯦꯟꯈꯠꯈꯤ꯫ ꯆꯠꯂꯣ, ꯆꯠꯂꯣ, ꯊꯧꯑꯣ ꯅꯪ꯫ ꯅꯍꯥꯟꯈꯩ ꯆꯦꯟꯗꯕꯒꯤ ꯇꯥꯏꯠ ꯑꯣꯏꯗ꯫ ꯑꯉꯥꯡꯗꯣ, ꯑꯉꯥꯡꯗꯣ ꯌꯦꯡꯉꯨꯀꯣ꯫ ꯑꯉꯥꯡ ꯃꯆꯥꯗꯣ, ꯑꯉꯥꯡ ꯃꯆꯥ ꯌꯦꯡꯉꯣ꯫ ꯆꯦꯟꯖꯜꯂꯣ, ꯆꯦꯟꯖꯜꯂꯣ, ꯆꯦꯟꯖꯜꯂꯣ꯫ ꯌꯧꯔꯝꯗꯥꯏꯗ ꯀꯩꯅꯣ ꯇꯞꯊꯩꯗꯨꯕꯣ? ꯃꯌꯥꯝ ꯍꯧꯖꯤꯛ ꯆꯦꯟꯕ ꯌꯧꯔꯦ꯫ ꯇꯞ ꯇꯞꯅ ꯏꯟꯖꯣꯏꯃꯦꯟ ꯁꯨꯝ ꯆꯦꯟꯒꯦ ꯇꯧꯕꯗꯒꯤ ꯇꯣꯞ 10 ꯐꯥꯎꯗꯤ ꯆꯟꯖꯜꯂꯛꯑꯦ꯫ ꯐꯥꯔꯁ, ꯁꯦꯀꯦꯟ, ꯊꯥꯔꯗ ꯇꯥ ꯉꯝꯗ꯭ꯔꯦ꯫ ꯐꯥꯒꯤ ꯐꯥꯒꯤꯗꯤ ꯆꯦꯟꯕꯅꯤꯅꯀꯣ꯫ ꯑꯗꯨꯝ ꯏꯟꯖꯣꯏꯃꯦꯟꯅꯦ ꯁꯨꯇꯤ ꯊꯣꯛꯂꯛꯄꯒꯤ꯫ ꯐꯥꯔꯁ ꯇꯥꯒꯦꯅ ꯈꯜꯂꯝꯃꯗꯤ ꯐꯥꯔꯁ ꯐꯥꯎ ꯇꯥ ꯌꯥꯕꯖꯥꯠꯅꯤ꯫ ꯋꯥꯔꯝ ꯑꯞ ꯇꯞ ꯇꯞ ꯑꯣꯏꯔꯛꯄꯅꯦꯕ, ꯂꯝꯕꯤ ꯇꯪꯈꯥꯏ ꯆꯠꯂꯛꯄꯗ ꯑꯗꯨꯝ ꯆꯦꯜꯂꯦ꯫ ꯑꯦꯛꯇꯥ ꯗꯤꯋꯁ ꯃꯔꯥꯊꯣꯟ ꯑꯁꯤꯒꯤ ꯐꯥꯔꯁ ꯄ꯭ꯔꯥꯏꯖ꯫ ꯑꯍꯥꯟꯕꯃꯛꯇꯗ ꯑꯩꯈꯣꯏꯒꯤ ꯑꯦꯛꯇꯥ ꯗꯤꯋꯁ marathon race organized by Lamlai Police Station, ꯑꯍꯥꯟꯕꯃꯛꯇꯗ ꯐꯥꯔꯁ ꯇꯥꯕꯤꯈꯤꯕ ꯑꯂꯛꯁꯅꯥ ꯍꯨꯏꯗ꯭ꯔꯣꯝ꯫ ꯁꯩꯖꯥꯝ, ꯆꯦꯁ ꯅꯝꯕꯔ 19꯫ ꯃꯌꯥꯝ ꯑꯍꯧꯕ ꯈꯨꯕꯥꯛ ꯑꯝꯇ ꯄꯤꯕꯤꯌꯨ꯫ ꯃꯁꯥ ꯃꯎ ꯐꯔꯕ ꯏꯆꯤꯟ ꯏꯅꯥꯎ ꯍꯥꯏꯔꯛꯁꯤꯅ꯫ ꯑꯗꯨꯒ ꯑꯅꯤꯁꯨꯕꯗ ꯁꯨꯔꯥꯏꯁ꯭ꯔꯝ ꯁꯩꯂꯦꯁ꯫ ꯑꯗꯨꯒ ꯑꯩꯈꯣꯏꯒꯤ ꯕꯦꯁ ꯗꯤꯁꯤꯄ꯭ꯂꯤꯟ ꯑꯦꯋꯥꯔꯗ ꯂꯩꯈ꯭ꯔꯦ, ꯑꯩꯈꯣꯏ ꯏꯄꯥ ꯐꯪꯒꯅꯤ꯫ ꯐꯪꯈ꯭ꯔꯕ ꯅꯨꯄꯥꯗꯨꯅꯤ ꯁꯣꯝꯗ ꯂꯩꯔꯤꯁꯦ꯫ ꯁꯣꯝꯗ ꯃꯃꯥꯟꯅꯕꯅꯦ꯫ ꯑꯩꯈꯣꯏꯒꯤ ꯄ꯭ꯔꯥꯏꯖ ꯑꯃ ꯑꯩꯈꯣꯏꯅ ꯁꯦꯝꯖꯔꯤ꯫ ꯑꯗꯨꯒ ꯑꯩꯈꯣꯏꯒꯤ ꯅꯨꯄꯤꯒꯤꯗ ꯐꯥꯔꯁ ꯇꯥꯈꯤꯕ ꯊꯥꯡꯖꯝ ꯏꯅꯥꯇꯣꯝꯕꯤ꯫ ꯂꯥꯎ, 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 ꯆꯠꯂꯣ, ꯆꯠꯂꯣ꯫ ꯆꯠꯂꯣ, ꯆꯠꯂꯣ, ꯆꯠꯂꯣ꯫ ꯆꯍꯤ ꯈꯥꯏꯗꯣꯛꯄ꯭ꯔꯣ? ꯅꯨꯄꯤꯒꯤꯗ ꯖꯦꯁꯤꯀꯥꯅ ꯐꯥꯔꯁ ꯇꯥꯕꯅꯦ꯫ ꯅꯨꯄꯥꯗꯧꯅ ꯇꯧꯕꯅꯦ꯫ ꯅꯨꯄꯥꯗꯧꯅ ꯇꯧꯕꯅꯦ꯫ ꯅꯨꯄꯥꯅꯦ ꯂꯧꯔꯝꯃꯅꯤ꯫ ꯍꯣꯏ, ꯍꯣꯏ, ꯍꯣꯏ꯫ ꯅꯨꯄꯥꯅꯦ ꯂꯧꯔꯝꯃꯅꯦꯕ꯫ ꯍꯣꯏ, ꯍꯣꯏ, ꯍꯣꯏ꯫ ꯑꯗꯨꯒ ꯑꯅꯤꯁꯨꯕ ꯇꯥꯈꯤꯕ ꯊꯥꯡꯖꯝ ꯏꯅꯥꯇꯣꯝꯕꯤ꯫ ꯍꯥꯏ, ꯍꯥꯏ꯫ ꯑꯩ, ꯅꯪ ꯅꯁꯝ ꯊꯥꯡꯒꯠꯂꯣ, ꯌꯥꯔꯣꯏ꯫ ꯅꯁꯝ ꯊꯥꯡꯒꯠꯂꯣ ꯅꯪ꯫ ꯃꯊꯪꯗ ꯑꯍꯨꯝꯁꯨꯕ ꯇꯥꯈꯤꯕ ꯍꯦꯂꯦꯅꯥ ꯊꯣꯛꯆꯣꯝ꯫ ꯑꯗꯨꯒ ꯑꯉꯥꯡꯒꯤꯗ ꯑꯣꯏꯅ ꯄꯨꯂꯞ ꯃꯤ ꯑꯍꯨꯝ꯫ ꯑꯍꯨꯝꯁꯤꯗ ꯉꯥꯉꯣꯝ ꯄꯨꯟꯁꯤꯕ, ꯐꯥꯔꯁ ꯇꯥꯈꯤꯕ ꯉꯥꯉꯣꯝ ꯄꯨꯟꯁꯤꯕ꯫ ꯉꯥꯉꯣꯝ ꯄꯨꯟꯁꯤꯕ꯫ ꯑꯗꯨꯒ ꯑꯅꯤꯁꯨꯕ ꯇꯥꯈꯤꯕ ꯋꯥꯏꯈꯣꯝ ꯅꯤꯁꯟ꯫ ꯑꯗꯨꯒ ꯑꯍꯨꯝꯁꯨꯕ ꯇꯥꯈꯤꯕ ꯅꯣꯡꯗꯣꯝꯕꯝ ꯗꯥꯏꯃꯟ꯫ ꯑꯗꯨꯒ ꯃꯈꯥ ꯇꯥꯅ ꯉꯁꯤꯒꯤ ꯂꯝꯖꯦꯟ ꯑꯁꯤꯕꯨ ꯃꯄꯨꯡ ꯐꯥꯍꯟꯕꯤꯔꯤꯕ ꯁꯤꯗ ꯀꯩ ꯂꯝꯗꯝꯁꯤꯒꯤ ꯑꯩꯈꯣꯏꯒꯤ ꯏꯅꯥꯎꯁꯤꯡ ꯄꯨꯂꯤꯁꯀꯤ, ꯂꯝꯂꯥꯏ ꯄꯨꯂꯤꯁꯀꯤ ꯃꯥꯏꯀꯩꯗꯒꯤ ꯅꯣꯡꯐꯩ ꯂꯩ꯫ ꯕꯦꯁ ꯗꯤꯁꯤꯄ꯭ꯂꯤꯟꯗꯤ꯫ ꯉꯁꯤ ꯂꯝꯖꯦꯟ ꯀꯃꯥꯏꯅ ꯇꯧꯕꯤꯒꯦ, ꯚꯥꯏ? ꯉꯁꯤ ꯂꯝꯖꯦꯟꯁꯦ ꯌꯥꯝ ꯅꯨꯡꯉꯥꯏ, ꯑꯗꯨ ꯈꯤꯇꯪ ꯇꯦꯜꯂꯦ, ꯃꯊꯪ ꯁꯥꯡꯅ ꯈꯔ ꯆꯦꯟꯒꯥꯏꯅꯤꯡꯉꯦ꯫ ꯑꯣ, ꯑꯗꯨꯗꯗꯤ ꯐꯥꯔꯁ ꯇꯥ ꯉꯝꯃꯅꯤꯅ ꯈꯜꯂꯦꯀꯣ꯫ ꯑꯗꯨꯗꯤ ꯐꯥꯔꯁ ꯇꯥ ꯉꯝꯃꯅꯤ꯫ ꯇꯦꯟꯃꯟꯕꯁꯤꯗ ꯐꯥꯔꯁ ꯇꯥ ꯉꯝꯍꯧꯗꯕꯅꯤ, ꯅꯪꯍꯧꯗꯕꯅꯤꯅꯦ꯫ ꯃꯥꯅꯦ꯫ ꯍꯣꯏ ꯚꯥꯏ, ꯀꯣꯟꯅ ꯊꯦꯡꯅꯔꯁꯦ꯫ ꯕꯥꯏ ꯕꯥꯏ꯫